Let's go. Mambagꯤꯗꯃꯛ ꯁꯥꯎꯕꯒꯤ ꯃꯍꯨꯠꯇ ꯃꯩꯔꯥ ꯑꯃ ꯆꯨꯈꯠꯄꯅ ꯍꯦꯟꯅ ꯐꯩ. ꯏꯁꯥꯅ ꯏꯁꯥꯕꯨ ꯊꯥꯖꯕ ꯍꯥꯏꯕꯁꯤ ꯃꯥꯏ ꯄꯥꯛꯄꯒꯤ ꯑꯍꯥꯟꯕ ꯄꯔꯥꯅꯤ. ꯃꯤꯉꯣꯟꯗ ꯋꯥ ꯉꯥꯡꯕꯗ ꯆꯦꯛꯁꯤꯜꯂꯨ. ꯉꯁꯤ ꯃꯔꯨꯞ ꯑꯣꯏꯔꯝꯕꯗꯣ ꯍꯌꯦꯡ ꯌꯦꯛꯅꯕ ꯑꯣꯏꯔꯛꯄ ꯌꯥꯏ. ꯅꯪꯉꯣꯟꯗ ꯊꯥꯖꯕ ꯃꯤꯗ ꯃꯤꯅꯝꯂꯨꯅꯨ. ꯅꯪꯉꯣꯟꯗ ꯃꯤꯅꯝꯕ ꯃꯤꯗ ꯊꯥꯖꯔꯨꯅꯨ. ꯀꯩꯗꯧꯅꯨꯡꯗ ꯍꯣꯠꯅꯕ ꯂꯦꯞꯀꯅꯨ. ꯀꯩꯗꯧꯅꯨꯡꯗ ꯊꯥꯖꯕ ꯂꯦꯞꯀꯅꯨ. ꯀꯩꯗꯧꯅꯨꯡꯗ ꯇꯣꯛꯊꯣꯛꯀꯅꯨ. ꯀꯅꯥ ꯑꯃꯠꯇ ꯀꯥ ꯍꯦꯟꯅ ꯊꯥꯖꯔꯨꯅꯨ. ꯅꯃꯤ ꯐꯥꯎꯕ ꯑꯃꯝꯕꯗꯗꯤ ꯃꯥꯡꯈꯤꯕꯅꯤ. ꯌꯥꯝꯅ ꯊꯨꯅ ꯊꯥꯖꯔꯨꯅꯨ. ꯑꯔꯥꯟꯕꯅ ꯑꯆꯨꯝꯕꯗꯒꯤ ꯍꯦꯟꯅ ꯊꯨꯅ ꯁꯟꯗꯣꯛꯄꯅꯤ. ꯐꯠꯇꯕ ꯋꯥꯍꯩꯅ ꯃꯤꯅꯝꯕꯗꯤ ꯌꯥꯏ, ꯑꯗꯨꯕꯨ ꯇꯧꯊꯣꯛꯂꯛꯄ ꯊꯕꯛ ꯊꯧꯗꯧꯅ ꯑꯁꯦꯡꯕ ꯑꯗꯨꯗꯤ ꯑꯗꯨꯝ ꯎꯠꯊꯣꯛꯆꯔꯛꯄꯅꯤ. ꯍꯞꯇꯥ ꯈꯨꯗꯤꯡꯒꯤ ꯊꯥꯒꯠꯄ ꯉꯝꯖꯅꯕ ꯁꯕꯁꯀ꯭ꯔꯥꯏꯕ ꯑꯃꯗꯤ ꯐꯣꯂꯣ, ꯂꯥꯏꯛ, ꯁꯤꯌꯔ ꯇꯧꯕꯤꯔꯝꯃꯨ. ꯌꯨꯇ꯭ꯌꯨꯕ ꯂꯩꯆꯜ ꯋꯥꯔꯜꯗ ꯑꯃꯗꯤ FB ꯄꯦꯖ ꯁꯪꯒꯥꯌꯨꯝꯐꯝ ꯃꯤꯡꯁꯦꯜ